السلام عليكم ورحمة الله وبركاته. ꯑꯜꯂꯥꯍꯒꯤ ꯊꯧꯖꯥꯜꯗꯒꯤ ꯑꯩꯈꯣꯏ ꯍꯧꯖꯤꯛ ꯅꯨꯔꯥꯅꯤ ꯀꯥꯏꯗꯥꯒꯤ ꯃꯊꯪ ꯃꯅꯥꯎ ꯆꯠꯅ ꯄꯥꯡꯊꯣꯛꯆꯔꯛꯄ ꯀꯨꯔꯥꯟꯒꯤ ꯗꯔꯁ ꯍꯥꯏꯕ ꯇꯥꯔꯦ, ꯅꯨꯔꯥꯅꯤ ꯀꯥꯏꯗꯥꯒꯤ ꯄꯔꯥ, ꯃꯗꯨꯒꯤ ꯃꯅꯨꯡꯗꯒꯤ ꯑꯩꯈꯣꯏꯒꯤ ꯑꯍꯥꯟꯕ ꯁꯔꯨꯛ ꯑꯣꯏꯔꯤꯕ ꯃꯈꯔꯖꯇꯤ ꯂꯣꯏꯈ꯭ꯔꯦ꯫ ꯑꯂꯤꯐꯇꯒꯤꯅ ꯌꯥ ꯐꯥꯎꯕꯒꯤ ꯃꯈꯔꯖ ꯂꯣꯏꯈ꯭ꯔꯦ꯫ ꯃꯌꯥꯝꯁꯨ ꯂꯣꯏꯅ ꯐꯥꯕꯤꯔꯝꯂꯒꯅꯤ ꯈꯜꯂꯦ꯫ ꯍꯧꯖꯤꯛ ꯃꯈꯥ ꯇꯥꯔꯛꯄꯗ ꯑꯩꯈꯣꯏ ꯍꯥꯏꯔꯤꯕ ꯃꯌꯦꯛꯁꯤꯡꯁꯤ ꯄꯨꯔ ꯁꯣꯟꯒꯗꯕ ꯃꯌꯦꯛꯅ ꯀꯔꯝꯕꯅꯣ, ꯕꯥꯔꯤꯛ ꯁꯣꯟꯒꯗꯕ ꯃꯌꯦꯛꯅ ꯀꯔꯝꯕꯅꯣ? ꯄꯨꯔ ꯍꯥꯏꯔꯒꯗꯤ ꯈꯧꯕꯣꯝ ꯊꯟꯅ ꯇꯥ ꯍꯥꯏꯕꯗ ꯇꯣ, ꯑꯗꯒꯤ ꯖꯥ ꯍꯥꯏꯕꯗ ꯖꯣ, ꯁꯤꯁꯤꯕꯨ ꯀꯧꯒꯅꯤ ꯈꯧꯕꯣꯝ ꯊꯟꯅ ꯍꯥꯏꯕ꯫ ꯑꯗꯨ ꯄꯨꯔ ꯃꯌꯦꯛꯁꯤꯕꯨ ꯎꯔꯗꯨꯗ ꯍꯨꯔꯨꯐꯦ ꯃꯨꯁꯇꯥꯑꯥꯂꯤꯌꯥ, ꯍꯨꯔꯨꯐꯦ ꯃꯨꯁꯇꯥꯑꯥꯂꯤꯌꯥ ꯍꯥꯏꯗꯤ ꯄꯨꯔ ꯁꯣꯟꯒꯗꯕ ꯃꯌꯦꯛ꯫ ꯄꯨꯔ ꯁꯣꯟꯒꯗꯕ ꯃꯌꯦꯛ꯫ ꯑꯗꯨ ꯍꯨꯔꯨꯐꯦ ꯃꯨꯁꯇꯥꯑꯥꯂꯤꯌꯥꯁꯤ ꯃꯌꯦꯛ ꯀꯌꯥꯅꯣ ꯍꯥꯏꯔꯒꯗꯤ ꯃꯌꯦꯛ ꯇꯔꯦꯠꯅꯤ꯫ ꯀꯔꯝ ꯀꯔꯝꯕꯅꯣ? ꯃꯥꯒꯤ ꯑꯄꯨꯟꯕꯁꯤ ꯈꯨꯁ, ꯖꯒꯇꯤꯟ, ꯀꯤꯖ, ꯈꯥ, ꯁꯥꯗ, ꯖ꯭ꯋꯥ, ꯒꯥꯏꯟ, ꯇꯥ, ꯀꯥꯐ, ꯖꯥ꯫ ꯑꯗꯨꯗꯤ ꯀꯔꯤ ꯀꯔꯤ ꯃꯌꯦꯛ ꯑꯣꯏꯔꯦ? ꯄꯨꯔ ꯃꯌꯦꯛ ꯀꯌꯥꯅꯣ? ꯄꯨꯔ ꯃꯌꯦꯛ ꯇꯔꯦꯠ꯫ ꯑꯗꯨ ꯄꯨꯔ ꯃꯌꯦꯛꯁꯤ ꯀꯔꯝ ꯀꯔꯝꯕ ꯃꯌꯦꯛ ꯄꯨꯔ ꯃꯌꯦꯛ ꯑꯣꯏꯗꯣꯔꯤꯃꯣ? ꯈꯥ, ꯁꯥꯗ, ꯖꯥꯗ, ꯒꯥꯏꯟ, ꯇꯣ, ꯖꯣ꯫ ꯑꯃ, ꯑꯅꯤ, ꯑꯍꯨꯝ, ꯃꯔꯤ, ꯃꯉꯥ, ꯇꯔꯨꯛ, ꯈꯨꯁꯥ, ꯖꯥꯒꯣꯇꯤꯟ, ꯀꯤꯖ, ꯀꯥꯐ꯫ ꯁꯤ ꯃꯌꯦꯛ ꯇꯔꯦꯠꯁꯦ, ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ꯫ ꯍꯥꯏꯔꯤꯕ ꯃꯌꯦꯛ ꯇꯔꯦꯠꯁꯤ ꯃꯇꯝ ꯆꯨꯞꯄꯗ ꯄꯨꯔ ꯁꯣꯟꯒꯅꯤ꯫ ꯃꯇꯝ ꯆꯨꯞꯄꯗ ꯄꯨꯔ ꯁꯣꯟꯒꯅꯤ꯫ ꯑꯗꯨꯗꯤ ꯄ꯭ꯔꯃꯥꯟꯅꯤ, ꯈꯂꯛꯀ ꯂꯥꯜꯂꯦꯕ꯫ ꯈꯂꯛꯀ, ꯈꯂꯛꯀ ꯂꯥꯜꯂꯅꯤ꯫ ꯑꯗꯨꯗꯤ ꯀꯔꯤ ꯍꯥꯏꯔꯅꯤ? ꯈꯂꯛꯀ꯫ ꯁꯨꯃꯥꯏꯅ ꯁ꯭ꯋꯥꯠꯁꯤ ꯁꯤꯟ, ꯀꯩꯒꯨꯝꯕ ꯑꯩꯈꯣꯏꯅ ꯉꯁꯥꯏ ꯁꯤꯟꯅꯦ, ꯁ꯭ꯋꯥꯠꯅꯦ, ꯖꯥꯅꯦ꯫ ꯖꯥ, ꯁꯤꯟ, ꯁ꯭ꯋꯥꯠ꯫ ꯍꯥꯏꯔꯤꯕ ꯃꯌꯦꯛꯁꯤꯡꯁꯤꯒꯤ ꯃꯈ꯭ꯔꯖ ꯑꯃꯈꯛꯇ ꯑꯣꯏꯈꯤꯕꯅꯤ꯫ ꯑꯗꯣ ꯍꯥꯏꯔꯤꯕ ꯃꯌꯦꯛ ꯑꯍꯨꯝꯁꯤ ꯀꯔꯝꯕꯅ ꯁꯤꯅꯣ, ꯀꯔꯝꯕꯅ ꯁꯤꯅꯣ ꯁꯤ ꯈꯦꯠꯇꯣꯛꯅꯍꯟꯒꯗꯧꯔꯤꯁꯤ ꯀꯔꯤꯒꯤꯅꯣ? ꯁꯤꯟꯁꯤꯅ, ꯉꯁꯥꯏꯒꯤ ꯁꯤꯟꯁꯤꯅ ꯁꯤꯅꯤ, ꯁꯤꯟꯁꯤꯅ ꯁꯤꯅꯤꯅ ꯈꯦꯠꯅꯒꯗꯧꯔꯤꯁꯤ ꯁꯤꯟꯁꯤꯅ ꯕꯥꯔꯤꯛ ꯁꯣꯟꯒꯅꯦꯕ꯫ ꯕꯥꯔꯤꯛ ꯄꯤꯛꯅ, ꯈꯧꯕꯣꯝ ꯄꯤꯛꯅ꯫ ꯖ꯭ꯋꯥꯠꯁꯤꯅ ꯄꯨꯔ ꯁꯣꯟꯒꯅꯦꯕ, ꯈꯧꯕꯣꯝ ꯊꯟꯅ꯫ ꯑꯗꯨꯗꯤ ꯁꯤꯟ ꯖꯕꯔ ꯁꯥ ꯆꯨꯝꯃꯦ꯫ ꯑꯗ ꯁ꯭ꯋꯥꯠ ꯖꯕꯔ ꯁꯣ꯫ ꯑꯗ ꯑꯩꯅ ꯁ꯭ꯋꯥꯠ ꯖꯕꯔ ꯁꯣ ꯍꯥꯏꯒꯗꯕ ꯃꯍꯨꯠꯁꯤꯗ ꯁ꯭ꯋꯥꯠ ꯖꯕꯔ ꯁꯥ ꯍꯥꯏꯔꯨꯔꯦ꯫ ꯁꯥꯅ꯫ ꯑꯗꯨꯗꯤ ꯀꯔꯤ ꯇꯥꯈ꯭ꯔꯅꯤ ꯃꯥꯁꯤ? ꯁꯤꯟ ꯖꯕꯔ ꯁꯥꯒꯤ ꯈꯣꯟꯖꯦꯜ ꯇꯥꯔꯅꯤ꯫ ꯑꯗꯨꯅ ꯑꯩꯈꯣꯏꯅ ꯃꯨꯟꯅ ꯈꯟꯒꯗꯕꯁꯤ, ꯍꯥꯏꯔꯤꯕ ꯄꯨꯔ ꯃꯌꯦꯛꯁꯤ ꯊꯣꯛꯇꯕꯗ ꯃꯌꯦꯛꯁꯤ ꯑꯃꯅ ꯑꯃꯗ, ꯑꯃꯅ ꯑꯃꯗ ꯆꯠꯄꯒꯤ ꯆꯥꯟꯁ ꯌꯥꯝꯅ ꯋꯥꯡ ꯂꯩ꯫ ꯑꯌꯥꯝꯕꯅ ꯃꯈ꯭ꯔꯖ ꯑꯃꯈꯛꯇ ꯑꯣꯏꯔꯤꯕ ꯃꯌꯦꯛꯅ ꯆꯞ ꯃꯥꯟꯅꯕ ꯍꯥꯏꯔꯤꯕ ꯃꯌꯦꯛꯁꯤꯡꯗꯨ ꯀꯔꯤꯅ ꯈꯦꯠꯇꯣꯛꯅꯕ ꯊꯟꯒꯅꯤ? ꯄ꯭ꯔꯃꯥꯟꯅꯤ, ꯇꯥ, ꯗꯥꯜ, ꯇꯣ꯫ ꯇꯥꯒꯤ ꯃꯈ꯭ꯔꯖꯁꯨ ꯑꯗꯨꯅꯤ, ꯇꯣꯒꯤ ꯃꯈ꯭ꯔꯖꯁꯨ ꯑꯗꯨꯅꯤ꯫ ꯑꯗꯨꯗꯤ ꯇꯥꯒ ꯇꯣꯒꯁꯤ ꯈꯦꯠꯅꯍꯟꯒꯗꯧꯔꯤꯁꯤ ꯀꯅꯥꯅ ꯈꯦꯠꯅꯍꯟꯒꯅꯤ? ꯄꯨꯔꯁꯤꯅ ꯈꯦꯠꯅꯍꯟꯒꯅꯦꯕ꯫ ꯄꯨꯔꯁꯤ ꯃꯥꯅ ꯄꯨꯔ ꯁꯣꯟꯒꯗꯕꯅꯤ, ꯃꯥꯅ ꯕꯥꯔꯤꯛ ꯁꯣꯟꯒꯗꯕꯅꯤ꯫ ꯇꯥꯗꯨꯗ ꯕꯥꯔꯤꯛ ꯁꯣꯜꯂꯗꯤ ꯑꯩꯈꯣꯏꯒꯤ ꯀꯔꯤ, ꯅꯤꯑꯃꯇꯜꯂꯥꯍ, ꯕꯥꯔꯤꯛ ꯁꯣꯟꯈ꯭ꯔꯦ꯫ ꯑꯗꯨꯗ ꯇꯥ ꯑꯣꯏꯔꯣ, ꯁꯤꯔꯥꯇꯜ ꯃꯨꯁꯇꯀꯤꯝ꯫ ꯁꯤ ꯇꯥ, ꯇꯥ꯫ ꯇꯥꯁꯤꯅ ꯄꯨꯔ ꯁꯣꯟꯒꯅꯤ꯫ ꯁꯤꯅ ꯕꯥꯔꯤꯛ ꯁꯣꯟꯒꯅꯤ꯫ ꯑꯗꯨꯗꯤ ꯇꯥꯗꯁꯨ ꯖꯕꯔ ꯍꯥꯞꯄ, ꯇꯥꯗꯁꯨ ꯖꯕꯔ ꯍꯥꯞꯄ, ꯑꯅꯤꯁꯤꯗ ꯈꯦꯠꯅꯍꯟꯒꯗꯧꯔꯤꯁꯦ ꯉꯁꯥꯏꯒꯤ ꯄꯨꯔꯗꯨꯅꯅꯦꯕ꯫ ꯊꯣꯛꯐꯝꯁꯨ ꯑꯃꯒꯤꯁꯨ ꯑꯃꯒꯤꯁꯨ ꯆꯞ ꯃꯥꯟꯅꯕꯅꯤꯅ ꯀꯔꯤ ꯍꯥꯏꯅꯤ? ꯇꯥ ꯖꯕꯔ ꯇꯥ꯫ ꯑꯗꯨꯗꯤ ꯇꯥ ꯖꯕꯔ ꯇꯥ, ꯇꯥ, ꯇꯣ, ꯇꯥ, ꯇꯣ, ꯇꯣ, ꯇꯥ꯫ ꯁꯤ ꯑꯅꯤꯁꯤ ꯀꯔꯤꯅ ꯈꯦꯠꯅꯍꯟꯒꯗꯧꯔꯤꯃꯣ? ꯄꯨꯔꯅ ꯈꯦꯠꯅꯍꯟꯒꯗꯧꯔꯤꯃꯤ꯫ ꯄꯨꯔ ꯃꯌꯦꯛꯁꯤꯕꯨ ꯑꯔꯕꯤꯗ ꯀꯔꯤ ꯀꯧꯋꯦꯕ? ꯍꯨꯔꯨꯐꯦ ꯃꯨꯁꯇꯥꯑꯥꯂꯤꯌꯥ꯫ ꯄꯨꯔ ꯃꯌꯦꯛ ꯀꯌꯥꯅꯣ? ꯄꯨꯔ ꯃꯌꯦꯛ ꯇꯔꯦꯠꯅꯤ꯫ ꯄꯨꯔ ꯃꯌꯦꯛ ꯇꯔꯦꯠꯅꯤ꯫ ꯈꯥ, ꯁꯥꯗ, ꯖꯥꯗ, ꯒꯥꯏꯟ, ꯇꯥ, ꯀꯥꯐ, ꯖꯥ꯫ ꯍꯥꯏꯔꯤꯕ ꯃꯌꯦꯛ ꯇꯔꯦꯠꯁꯤꯕꯨ ꯀꯔꯤ ꯃꯌꯦꯛ ꯑꯅ ꯀꯧꯒꯅꯤ? ꯄꯨꯔ ꯃꯌꯦꯛ ꯑꯅ꯫ ꯄꯨꯔ ꯍꯥꯏꯔꯒ ꯑꯩꯈꯣꯏꯒꯤ ꯃꯅꯤꯄꯨꯔꯗ ꯍꯥꯏꯔꯒꯅ ꯈꯧꯕꯣꯝ ꯊꯟꯅ ꯁꯣꯟꯕ꯫ ꯁꯥ ꯍꯥꯏꯕꯗ ꯁꯥ, ꯁꯣ, ꯁꯥ, ꯁꯣ꯫ ꯑꯩꯈꯣꯏꯅ ꯃꯗꯨꯒꯤꯗꯨ ꯍꯣꯠꯅꯕ ꯃꯇꯝꯗ ꯑꯩꯈꯣꯏ ꯌꯥꯝꯅ ꯋꯥꯈꯜ ꯇꯧꯒꯗꯕꯁꯤ ꯀꯔꯤꯅꯣ? ꯑꯩ ꯚꯥꯞꯇꯗꯤ ꯍꯣꯠꯅꯔꯦ, ꯐꯥꯔꯦꯅ ꯈꯟꯕ, ꯁꯣꯝꯗꯅ ꯐꯥꯔꯝꯗꯕ꯫ ꯀꯔꯤꯗꯒꯤ ꯑꯣꯏꯕꯅꯣꯗ ꯑꯩ ꯈꯣꯟꯊꯣꯛꯁꯤ ꯈꯛꯇꯪ ꯑꯍꯥꯟꯕ ꯑꯩ ꯅꯩꯅꯁꯦꯕ꯫ ꯇꯥ, ꯄꯣ, ꯇꯥ, ꯇꯥ, ꯌꯥꯡꯅ ꯑꯃꯨꯛ ꯍꯥꯏꯁꯤ, ꯂꯨꯝꯅ ꯑꯃꯨꯛ ꯄꯣ ꯍꯥꯏꯁꯤ꯫ ꯑꯗꯨꯗꯤ ꯇꯥ, ꯄꯣ, ꯄꯣ, ꯁꯤ ꯍꯩꯕꯗꯩꯗꯤ ꯁꯤꯔꯥꯇꯜ, ꯇꯜ, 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 ꯁꯤꯒꯤꯁꯦ ꯃꯁꯥꯅ ꯑꯗꯨꯝ ꯆꯠꯆꯈ꯭ꯔꯗꯕꯅꯦꯕ꯫ ꯑꯗꯨꯅ ꯃꯌꯥꯝ ꯋꯥꯈꯜ ꯃꯨꯟꯅ ꯇꯧꯁꯤ, ꯍꯟꯖꯤꯟ ꯍꯟꯖꯤꯟ ꯚꯤꯗꯤꯑꯣꯁꯤ ꯌꯦꯡꯉꯒ ꯑꯩꯈꯣꯏ ꯍꯣꯠꯅꯁꯤ꯫ ꯑꯗꯨꯒ ꯍꯧꯕꯗꯒꯤꯅ ꯂꯣꯏꯕ ꯐꯥꯎꯕ ꯚꯤꯗꯤꯑꯣꯁꯤ ꯌꯦꯡꯕꯒꯤ ꯍꯩꯅꯕꯤꯁꯨ ꯊꯝꯁꯤ꯫ ꯂꯥꯏꯔꯤꯛ ꯇꯥꯛꯄꯅ ꯍꯥꯏꯔꯤꯁꯤꯗꯤ ꯃꯌꯥꯛ ꯑꯃ ꯌꯦꯡꯍꯧꯗꯕ ꯃꯇꯝꯗ ꯍꯥꯏꯔꯤꯕꯗꯨꯗ ꯀꯔꯤ ꯍꯥꯏꯈ꯭ꯔꯤꯃꯣ ꯈꯪꯍꯧꯗꯗꯅ ꯄꯨꯟꯅ ꯑꯃꯨꯛꯀ ꯒ꯭ꯌꯥꯟ ꯇꯥꯔꯣꯏꯗꯧꯔꯤꯃꯦꯕ꯫ ꯑꯗꯨꯅ ꯃꯤꯔꯦꯝ ꯃꯣꯍꯇꯔꯝ, ꯑꯩꯈꯣꯏ ꯂꯤꯁꯥꯡ ꯁꯤꯠꯅ ꯆꯠꯊꯔꯛꯀꯗꯧꯔꯤꯕ ꯄꯔꯥꯅꯤ, ꯆꯣꯛꯊꯈꯤꯔꯣꯏꯁꯤ, ꯋꯥꯈꯤꯔꯣꯏꯁꯤ꯫ ꯑꯩ ꯇꯧꯗꯕ ꯌꯥꯗꯕ ꯏꯊꯧ ꯑꯃꯅꯤꯀꯣꯅ ꯈꯜꯂꯒ ꯑꯩꯈꯣꯏ ꯃꯦꯍꯅꯠ ꯇꯧꯃꯤꯟꯅꯁꯤ, ꯍꯣꯠꯅꯁꯦꯕ, ꯏꯟꯁꯥ ꯑꯜꯂꯥꯍ꯫ ꯑꯗꯨꯒꯤ ꯃꯅꯨꯡꯗ ꯃꯌꯦꯛꯁꯤꯡꯁꯤ ꯑꯩꯈꯣꯏ ꯉꯁꯥꯏ ꯑꯂꯤꯐ ꯕꯥ ꯇꯥꯗꯨ, ꯑꯂꯤꯐ ꯕꯥ ꯇꯥ ꯁꯥ ꯖꯤꯝ ꯍꯥ ꯈꯥ, ꯁꯤ ꯍꯥꯏꯔꯤꯕ ꯃꯌꯦꯛꯁꯤꯡꯁꯤ ꯇꯣꯉꯥꯟ ꯇꯣꯉꯥꯟꯅ ꯏꯕ ꯀꯥꯟꯗ ꯂꯥꯝꯁꯨ ꯁꯨꯃꯥꯏꯅ ꯏꯒꯅꯤ, ꯃꯤꯝꯁꯨ ꯁꯨꯃꯥꯏꯅ ꯏꯒꯅꯤ, ꯍꯥꯁꯨ ꯁꯨꯃꯥꯏꯅ ꯏꯒꯅꯤ, ꯍꯥꯏꯗꯤ ꯃꯥꯒꯤ ꯇ꯭ꯋꯥꯁꯨ ꯁꯨꯃꯥꯏꯅ ꯏꯒꯅꯤ, ꯑꯥꯏꯟꯁꯨ ꯁꯨꯃꯥꯏꯅ ꯏꯒꯅꯤ꯫ ꯇꯣꯉꯥꯟ ꯇꯣꯉꯥꯟꯅ ꯑꯣꯏꯕ ꯀꯥꯟꯗ ꯄꯨꯟꯁꯤꯟꯅꯔꯛꯄ ꯇꯥꯔꯒꯗꯤ ꯀꯔꯝ ꯍꯥꯏꯅ ꯑꯣꯏꯔꯛꯀꯗꯕꯒꯦ ꯍꯥꯏꯕꯗꯨ ꯑꯃꯨꯛ ꯑꯩꯈꯣꯏ ꯅꯩꯅꯔꯁꯦ꯫ ꯁꯤꯗ ꯄꯣꯠꯁꯛ ꯑꯅꯤ ꯑꯍꯨꯝ ꯊꯣꯛꯅ ꯂꯥꯛꯀꯅꯤ꯫ ꯑꯃꯅ ꯆꯤꯗꯥꯏ ꯊꯪꯉꯝꯕ ꯍꯥꯏꯕ ꯑꯃ, ꯑꯃꯅ ꯁꯣꯟꯒꯤ ꯆꯤꯗꯥꯏ ꯊꯪꯕ ꯍꯥꯏꯕ ꯑꯃ, ꯑꯃꯅ ꯃꯌꯥꯏꯗ ꯂꯩꯔꯝꯕ ꯍꯥꯏꯕ ꯑꯃ꯫ ꯋꯥꯈꯜ ꯇꯥꯎ, ꯑꯩꯅ ꯍꯣꯔꯦꯟ ꯍꯥꯏꯔꯛꯄ ꯃꯇꯝꯗ ꯃꯥꯅ ꯃꯀꯣꯛ ꯆꯤꯡꯉꯝꯃꯕꯅ ꯁꯤꯕꯨ ꯍꯥꯏꯔꯛꯀꯅꯤ, ꯁꯤꯅ ꯃꯌꯥꯏ ꯊꯪꯉꯝꯃꯕꯅ ꯍꯥꯏꯔꯛꯀꯅꯤ, ꯁꯤꯅ ꯃꯇꯥꯏ ꯇꯥꯔꯝꯃꯕꯅ ꯍꯥꯏꯒꯅꯤ꯫ ꯑꯩꯈꯣꯏ ꯑꯥꯔꯕꯤꯒꯤꯗꯤ ꯌꯦꯠꯂꯣꯝꯗꯒꯤ ꯍꯧꯕꯅꯤꯅ ꯀꯔꯤꯅ ꯍꯥꯏꯒꯅꯤ? ꯃꯀꯣꯛ ꯊꯪꯉꯝꯕ, ꯃꯌꯥꯏ ꯊꯪꯉꯝꯕ, ꯆꯤꯗꯥꯏ ꯊꯪꯉꯝꯕ꯫ ꯑꯗꯣ ꯑꯩꯈꯣꯏ ꯃꯨꯟꯅ ꯌꯦꯡꯁꯤ, ꯃꯌꯦꯛꯁꯤ ꯑꯂꯤꯐꯇꯒꯤ ꯍꯧꯔꯒ ꯑꯩꯈꯣꯏ ꯍꯣꯠꯅꯁꯤ꯫ ꯀꯔꯤꯅ ꯍꯥꯏꯔꯦ? ꯑꯂꯤꯐꯅꯦꯕ ꯁꯤ꯫ ꯁꯤꯒꯤ ꯑꯂꯤꯐꯁꯦ, ꯁꯤꯒ ꯑꯩꯈꯣꯏ ꯑꯃꯨꯛꯀ ꯂꯥꯝ ꯑꯃꯒ ꯂꯧꯔꯁꯦ꯫ ꯁꯤꯅ ꯃꯃꯤꯡ ꯀꯔꯤ ꯀꯧꯏ? ꯑꯂꯤꯐ ꯀꯧꯏ꯫ ꯁꯤꯅ ꯀꯔꯤ ꯀꯧꯏ? ꯂꯥꯝ ꯀꯧꯏ꯫ ꯑꯗꯨꯗꯤ ꯑꯂꯤꯐꯀꯤ ꯁꯛꯂꯣꯟ ꯑꯅꯤꯈꯛ ꯂꯩꯒꯅꯦꯕ꯫ ꯑꯂꯤꯐꯅ ꯃꯀꯣꯛ ꯆꯤꯡꯉꯝꯃꯒ ꯂꯩꯕꯗꯨꯗꯤ ꯇꯣꯉꯥꯟ ꯑꯣꯏꯅ ꯃꯥ ꯂꯩꯔꯝꯒꯅꯤ, ꯄꯨꯟꯁꯤꯟꯅꯔꯒ ꯃꯥ ꯃꯀꯣꯛ ꯁꯨꯛꯆꯤꯡ ꯆꯤꯡꯉꯝꯃꯣꯏꯕ꯫ ꯄꯔꯃꯥꯅꯤ ꯁꯤꯒꯤ ꯃꯌꯦꯛꯁꯤꯗꯒꯤ ꯁꯣꯟꯗꯗꯤ ꯆꯠꯈꯤꯕ ꯌꯥꯅꯦꯕ꯫ ꯁꯤꯗ ꯕꯥ ꯂꯩꯔꯒ ꯕꯥ ꯑꯂꯤꯐꯇꯤ ꯑꯣꯏꯈꯤꯕ ꯌꯥꯏꯑꯕ꯫ ꯇꯧꯕꯇꯕꯨ ꯑꯂꯤꯐ ꯕꯥ ꯑꯣꯏꯕ ꯀꯥꯟꯗ ꯑꯂꯤꯐ ꯍꯥꯏꯔꯒ ꯕꯥꯗꯤ ꯏꯕ ꯌꯥꯔꯣꯏꯕ꯫ ꯃꯥꯁꯤꯅ ꯍꯦꯛ ꯆꯨꯝꯅ ꯂꯩꯔꯝꯕꯗꯒꯤ ꯁꯣꯝꯗ ꯈꯖꯤꯛꯇꯪ ꯈꯣꯏꯊꯈ꯭ꯔꯕ ꯂꯥꯝꯅꯦꯅ ꯈꯟꯕꯤꯔꯣ꯫ ꯑꯃꯨꯛꯇꯪ ꯈꯟꯊꯔꯕ ꯂꯥꯝꯅꯦꯅ ꯂꯧꯕꯤꯔꯣ꯫ ꯁꯨꯃꯥꯏꯅ ꯇꯧꯗꯅ ꯌꯦꯡꯁꯦꯕ ꯑꯩꯈꯣꯏ꯫ ꯑꯂꯤꯐꯁꯦ ꯁꯨꯃꯥꯏꯅꯗꯤ ꯂꯩꯊꯣꯛꯑꯝꯕꯗꯤ ꯌꯥꯒꯅꯦꯕ꯫ ꯃꯥꯅ ꯆꯤꯗꯥꯏ ꯊꯪꯕꯗꯤ ꯌꯥꯏꯑꯕ꯫ ꯃꯥꯅ ꯃꯌꯥꯏ ꯆꯟꯕ, ꯃꯥꯅ ꯃꯀꯣꯛ ꯆꯟꯕ, ꯄꯛꯆꯤꯟꯅꯕ ꯀꯥꯟꯗ ꯌꯥꯔꯣꯏꯕ꯫ ꯑꯗꯨꯒꯤ ꯕꯔꯛꯁꯇ ꯂꯥꯝꯗꯤ ꯁꯤ, ꯂꯥꯝꯗꯤ ꯁꯤ, ꯁꯤꯗ ꯒꯣꯜ ꯑꯃ ꯌꯥꯎꯔꯤꯁꯤ ꯂꯥꯝꯒꯤ, ꯁꯤꯗꯤ ꯑꯍꯦꯟꯕꯅꯦꯕ꯫ ꯇꯣꯉꯥꯟꯅ ꯏꯕ ꯃꯇꯝꯗꯗꯤ ꯀꯃꯥꯏꯅ ꯑꯣꯏꯔꯒꯅꯤ? ꯁꯤ ꯈꯛꯇꯅꯦ ꯚꯦꯂꯨꯁꯦ꯫ ꯁꯣꯝꯗ ꯄꯛꯊꯣꯛꯑꯝꯕ ꯂꯥꯝ, ꯁꯣꯝꯗ ꯁꯤ ꯕꯥꯅꯦ, ꯁꯤ ꯂꯥꯝꯅꯦ꯫ ꯕꯥ ꯂꯥꯝꯁꯤ ꯏꯕ ꯀꯥꯟꯗ ꯁꯨꯃꯥꯏꯅ ꯑꯣꯏꯔꯅꯦꯕ꯫ ꯁꯨꯃꯥꯏꯅ ꯇꯧꯗꯅ ꯂꯥꯝꯁꯤꯅ ꯂꯣꯏꯔꯝꯕ ꯕꯥ ꯂꯥꯝ, ꯕꯥ ꯂꯥꯝ꯫ ꯁꯤ ꯂꯥꯝꯁꯤ ꯀꯥꯏꯗꯅ ꯂꯩꯔꯤꯁꯦ? ꯍꯧꯖꯤꯛ ꯃꯌꯥꯏꯗꯅꯤ ꯂꯩꯔꯤꯁꯤ꯫ ꯃꯥꯅ ꯑꯃꯨꯛ ꯃꯀꯣꯛ ꯆꯤꯡꯍꯟꯁꯤ꯫ ꯂꯥꯝ ꯁꯤꯟ꯫ ꯑꯗꯩ ꯃꯥꯅ ꯑꯃꯨꯛꯀ ꯂꯥꯝꯁꯤꯅ ꯆꯤꯗꯥꯏ ꯊꯪꯍꯟꯁꯤ꯫ ꯃꯌꯥꯏ ꯆꯜꯍꯟꯁꯤ꯫ ꯕꯥ ꯂꯥꯝ ꯕꯥ꯫ ꯑꯗꯨꯗꯤ ꯑꯩꯈꯣꯏ ꯁꯤꯒꯤ ꯃꯌꯦꯛꯁꯤꯗ ꯂꯥꯝꯁꯤ ꯀꯔꯝꯕꯅꯣ? ꯁꯤꯃ ꯂꯥꯝꯅꯤ, ꯁꯤꯃ ꯂꯥꯝꯅꯤ, ꯁꯤꯃ ꯂꯥꯝꯅꯤ꯫ ꯂꯥꯝꯅ ꯑꯍꯧꯕꯗ ꯂꯩꯕꯗ ꯁꯤ ꯑꯣꯏꯒꯅꯤ꯫ ꯂꯥꯝꯅ ꯃꯌꯥꯏ ꯆꯜꯂꯛꯄꯗ ꯁꯨꯃꯥꯏꯅ ꯏꯒꯅꯤ꯫ ꯂꯥꯝꯅ ꯇꯣꯉꯥꯟꯅ ꯏꯔꯛꯄ ꯃꯇꯝꯗ ꯁꯨꯃꯥꯏꯅ ꯏꯒꯅꯤ꯫ ꯍꯥꯏꯗꯤ ꯄꯛꯆꯤꯟꯅꯔꯒ ꯃꯥꯅ ꯆꯤꯗꯥꯏ ꯊꯪꯉꯛꯄ ꯃꯇꯝꯗ ꯁꯨꯃꯥꯏꯅ ꯏꯒꯅꯤ꯫ ꯑꯗꯨꯅ ꯑꯩꯈꯣꯏ ꯃꯁꯤꯁꯤꯡꯁꯤ ꯋꯥꯈꯜ ꯇꯧꯁꯤ꯫ ꯍꯧꯖꯤꯛ ꯐꯥꯎꯗ ꯂꯥꯛꯈ꯭ꯔꯦ ꯂꯥꯝ ꯕꯥ꯫ ꯑꯩ ꯃꯌꯦꯛ ꯈꯔ ꯄꯤꯔꯛꯀꯦ, ꯃꯗꯨꯒꯤꯗꯨ ꯅꯁꯥꯅ ꯄꯥꯕ ꯊꯣꯛꯄ꯭ꯔꯥ ꯌꯦꯡꯉꯨ꯫ ꯀꯔꯤꯒꯨꯝꯕ ꯊꯣꯛꯇ꯭ꯔꯒꯗꯤ ꯀꯣꯃꯦꯟꯗ ꯁꯥꯕ ꯁꯤꯁꯤ ꯀꯔꯤꯅꯣꯅ ꯆꯤꯡꯅꯕꯗꯨ ꯍꯪꯉꯛꯄ ꯌꯥꯒꯅꯤ꯫ ꯁꯤ ꯍꯥꯏꯔꯤꯕ ꯃꯌꯦꯛꯁꯤ ꯑꯩꯈꯣꯏ ꯌꯦꯡꯉꯨ, ꯀꯩꯒꯨꯝꯕ ꯒ꯭ꯌꯥꯟ ꯇꯥꯗꯕ ꯇꯥꯔꯒꯗꯤ ꯑꯃꯨꯛꯀ ꯍꯦꯛ ꯄꯥꯎꯗꯨ ꯀꯣꯃꯦꯟꯗ ꯎꯖꯥꯞꯀꯤꯅ ꯍꯥꯏꯗꯕꯤꯗ ꯒ꯭ꯌꯥꯟ ꯇꯥꯕ꯭ꯔꯥ ꯌꯦꯡꯉꯨꯅ ꯍꯥꯏꯕꯗꯨ ꯑꯩ ꯒ꯭ꯌꯥꯟ ꯇꯥꯗꯦꯅ ꯍꯥꯏꯕꯤꯔꯛꯄ ꯌꯥꯒꯅꯤ꯫ ꯑꯂꯤꯐꯀꯤ ꯂꯥꯛꯈ꯭ꯔꯦ꯫ ꯑꯂꯤꯐꯀ ꯊꯪꯅꯕꯁꯤ ꯕꯥꯅꯤ꯫ ꯑꯂꯤꯐꯀ ꯊꯪꯅꯕꯁꯤ ꯕꯥꯅꯤ꯫ ꯕꯥ, ꯇꯥ, ꯁꯥ꯫ ꯁꯨꯃꯥꯏꯅ ꯇꯧꯗꯅ ꯅꯨꯟ, ꯌꯥ꯫ ꯑꯃ, ꯑꯅꯤ, ꯑꯍꯨꯝ, ꯃꯔꯤ, ꯃꯉꯥ꯫ ꯁꯤꯒꯤ ꯃꯉꯥꯁꯤꯗ ꯃꯦꯟ ꯑꯣꯏꯔꯤꯕ ꯄꯣꯠꯁꯦ ꯁꯤ ꯏꯟꯈꯠꯂꯤꯕ, ꯁꯤꯗ ꯀꯣꯟꯈꯠꯂꯤꯕ, ꯁꯤꯗ ꯀꯨꯠꯊꯔꯤꯕ, ꯁꯤ ꯅꯠꯇꯦꯕ ꯃꯦꯟ ꯑꯣꯏꯔꯤꯁꯤ꯫ ꯁꯤꯅꯦꯕ꯫ ꯉꯁꯥꯏꯒꯤꯗꯨ ꯃꯈꯥꯗ ꯅꯨꯛꯇꯥ ꯑꯃ ꯂꯩꯔꯝꯃꯦ, ꯃꯥꯁꯤ ꯕꯥ ꯑꯣꯏꯒꯗꯧꯔꯤꯃꯦꯕ꯫ ꯃꯊꯛꯇ ꯅꯨꯛꯇꯥ ꯑꯅꯤ ꯂꯩꯔꯝꯃꯦ, ꯇꯥ ꯑꯣꯏꯗꯧꯔꯤꯃꯦꯕ꯫ ꯃꯊꯛꯇ ꯅꯨꯛꯇꯥ ꯑꯍꯨꯝ ꯂꯩꯔꯝꯃꯦ, ꯁꯥ ꯑꯣꯏꯗꯧꯔꯤꯃꯦꯕ꯫ ꯃꯊꯛꯇ ꯅꯨꯛꯇꯥ ꯑꯅꯤ ꯑꯣꯏꯔꯝꯃꯦ, ꯑꯃꯨꯛꯀ ꯌꯥ ꯑꯣꯏꯗꯧꯔꯤꯃꯦꯕ꯫ ꯑꯗꯨꯗꯤ ꯃꯊꯛꯇ ꯅꯨꯛꯇꯥ ꯑꯃ ꯑꯣꯏꯔꯝꯃꯦ, ꯅꯨꯟ ꯑꯣꯏꯗꯧꯔꯤꯃꯦꯕ꯫ ꯑꯗꯨ ꯉꯁꯥꯏꯒꯤ ꯄꯛꯆꯤꯟꯅꯔꯛꯄ ꯃꯇꯝꯗ ꯃꯥꯒꯤ ꯂꯩꯔꯤꯕ ꯐꯤꯕꯝ ꯃꯨꯔꯇꯤꯁꯦ ꯂꯣꯏꯅꯒꯤ ꯂꯣꯏꯅ ꯀꯥꯏꯔꯅꯤ꯫ ꯑꯍꯧꯕ ꯃꯇꯝꯗ ꯃꯥ ꯀꯃꯥꯏꯅ ꯂꯩꯔꯝꯕ ꯌꯥꯏ ꯍꯥꯏꯕꯒꯤꯗꯤ ꯅꯩꯅꯁꯤ꯫ ꯕꯥꯒꯤ ꯁꯛꯂꯣꯟ ꯈꯔ ꯂꯩꯒꯅꯤ꯫ ꯑꯍꯧꯕ ꯃꯇꯝꯗ ꯁꯨꯃꯥꯏꯅ ꯂꯩꯔꯝꯃꯦ꯫ ꯁꯤꯗ ꯉꯁꯥꯏꯒꯤ ꯅꯨꯛꯇꯥꯗꯨ ꯈꯛꯇ ꯈꯦꯠꯅꯔꯒ ꯁꯤꯗ, ꯁꯤꯒꯤꯁꯤꯗ, ꯁꯤꯒꯤ ꯈꯨꯏꯁꯤꯗ ꯌꯥꯁꯨ ꯑꯣꯏꯕ ꯌꯥꯏꯀꯣ꯫ ꯁꯤꯒꯤ ꯈꯨꯏꯁꯤꯗ ꯇꯥꯁꯨ ꯑꯣꯏꯕ ꯌꯥꯏꯀꯣ꯫ ꯁꯤꯒꯤ ꯈꯨꯏꯁꯤꯗ ꯅꯨꯟꯁꯨ ꯑꯣꯏꯕ ꯌꯥꯏꯀꯣ꯫ ꯍꯥꯏꯗꯤ ꯅꯨꯛꯇꯥꯗꯨ ꯈꯛ ꯈꯦꯠꯅꯔꯛꯄ꯫ ꯑꯃꯅ ꯁꯨꯃꯥꯏꯅ ꯁꯤ ꯈꯨꯏꯁꯤꯗ ꯃꯊꯛꯇ ꯅꯨꯛꯇꯥ ꯑꯃ ꯂꯩꯔꯒꯅ ꯅꯨꯟ, ꯃꯈꯥꯗ ꯅꯨꯛꯇꯥ ꯑꯃ ꯂꯩꯔꯒꯅ ꯕꯥ꯫ ꯁꯨꯃꯥꯏꯅ ꯇꯧꯗꯅ ꯃꯊꯛꯇ ꯅꯨꯛꯇꯥ ꯑꯅꯤ ꯂꯩꯔꯒꯅ ꯇꯥ, ꯑꯍꯨꯝ ꯁꯨꯖꯤꯟꯈ꯭ꯔꯒꯅ ꯁꯥ, ꯃꯈꯥꯗ ꯅꯨꯛꯇꯥ ꯑꯅꯤ ꯂꯩꯔꯒꯅ ꯌꯥ꯫ ꯃꯑꯣꯡ ꯑꯅꯤ ꯂꯥꯛꯑꯦꯀꯣ꯫ ꯑꯃꯅ ꯁꯤ, ꯑꯃꯅ ꯁꯤ, ꯑꯃꯅ ꯁꯤ, ꯑꯃꯅ ꯁꯤ꯫ ꯃꯥꯁꯦ ꯑꯍꯧꯕ ꯃꯇꯝꯗ ꯁꯨꯃꯥꯏꯅ ꯂꯩꯔꯝꯒꯟꯒꯅꯦꯕ꯫ ꯑꯗꯣ ꯁꯤꯒꯤꯁꯤꯗ ꯁꯨꯃꯥꯏꯅꯁꯨ ꯂꯩꯔꯝꯕ ꯌꯥꯎꯕꯅꯤ꯫ ꯑꯗꯣ ꯑꯩꯈꯣꯏ ꯅꯨꯛꯇꯥꯁꯤꯅꯅꯦꯕ ꯃꯥꯁꯤ ꯈꯪꯅꯒꯗꯧꯔꯤꯁꯦ꯫ ꯃꯥꯅ ꯁꯤ ꯀꯔꯝ ꯀꯥꯟꯗꯅꯣ? ꯃꯥꯅ ꯃꯀꯣꯛ ꯆꯤꯡꯕ ꯀꯥꯟꯗ꯫ ꯃꯥꯅ ꯃꯀꯣꯛ ꯆꯤꯡꯕ ꯃꯇꯝꯗ, ꯃꯥꯅ ꯃꯌꯥꯏꯗ ꯂꯩꯔꯝꯕ ꯃꯇꯝꯗꯅ ꯃꯌꯥꯏꯗ ꯂꯩꯔꯝꯕ ꯀꯥꯟꯗꯅ ꯁꯤꯈꯛ, ꯃꯌꯥꯏ ꯂꯩꯔꯝꯗꯦ, ꯑꯩꯈꯣꯏ ꯁꯤꯈꯛ ꯒ꯭ꯌꯥꯟ ꯇꯥꯁꯤ꯫ ꯁꯤꯁꯤꯗ ꯍꯥꯏꯗꯤ ꯁꯣꯝꯁꯨ ꯃꯌꯦꯛ ꯂꯩꯔꯤꯃꯤ, ꯁꯣꯝꯁꯨ ꯃꯌꯦꯛ ꯂꯩꯔꯤꯃꯤ꯫ ꯃꯥꯒꯤꯁꯦ ꯁꯤ ꯃꯌꯥꯏꯁꯤꯅꯦꯕ꯫ ꯀꯔꯤ ꯂꯩꯔꯦ? ꯌꯥꯅꯦꯕ ꯁꯤ꯫ ꯇꯥ ꯑꯣꯏꯗꯣꯔꯤꯃꯦꯕ꯫ ꯁꯨꯃꯥꯏꯅ ꯇꯧꯗꯅ ꯃꯊꯛꯇ ꯅꯨꯛꯇꯥ ꯑꯃ ꯂꯩꯔꯝꯃꯦ, ꯁꯥ ꯑꯣꯏꯗꯣꯔꯤꯃꯦ꯫ ꯁꯤꯗ ꯃꯌꯥꯏꯁꯤꯅꯦꯕ, ꯁꯤꯒꯤ ꯃꯌꯥꯏꯁꯤꯅꯦꯕ ꯃꯥꯒꯤ ꯃꯌꯦꯛꯁꯦ꯫ ꯑꯗꯨꯅ ꯑꯩꯈꯣꯏ ꯍꯧꯖꯤꯛ ꯐꯥꯎꯕꯗ ꯑꯂꯤꯞ, ꯕꯥ, ꯇꯥ, ꯁꯥ, ꯑꯗꯨꯒ ꯅꯨꯟ, ꯌꯥ ꯍꯥꯏꯔꯤꯕ ꯃꯌꯦꯛꯁꯤꯡꯁꯤꯒꯤ ꯑꯩꯈꯣꯏ ꯑꯣꯟꯊꯥ ꯑꯣꯟꯁꯤꯟꯒꯤ ꯃꯥꯁꯤ ꯃꯌꯥꯏꯗ ꯂꯩꯔꯝꯃꯗꯤ ꯀꯃꯥꯏꯅ ꯑꯣꯏꯒꯅꯤ, ꯃꯀꯣꯛꯇ ꯂꯩꯔꯝꯃꯗꯤ ꯀꯃꯥꯏꯅ ꯑꯣꯏꯒꯅꯤ, ꯃꯥꯅ ꯆꯤꯗꯥꯏ ꯊꯪꯉꯝꯕ ꯇꯥꯔꯅ ꯀꯃꯥꯏꯅ ꯑꯣꯏꯒꯅꯤ ꯍꯥꯏꯕ ꯑꯩꯈꯣꯏ ꯁꯨꯒꯥꯏꯅ ꯇꯥꯛꯈ꯭ꯔꯦ꯫ ꯑꯩꯅ ꯑꯃꯨꯛꯀ ꯍꯟꯅ ꯌꯦꯡꯕꯤꯔꯤꯕ ꯃꯌꯥꯝꯒꯤ ꯄꯨꯛꯅꯤꯡ ꯆꯤꯡꯁꯤꯟꯖꯔꯤ ꯃꯗꯨꯗꯤ ꯍꯥꯏꯔꯤꯕ ꯚꯤꯗꯤꯑꯣ ꯑꯁꯤ ꯁꯨꯞꯅꯇꯪꯒꯤ ꯑꯩꯈꯣꯏ ꯑꯜꯂꯥꯅ ꯌꯥꯕꯤꯅꯕ, ꯑꯜꯂꯥꯅ ꯊꯥꯔꯛꯂꯤꯕ ꯃꯥꯒꯤ ꯁꯦꯡꯂꯕ ꯀꯨꯔꯥꯟ ꯀꯔꯤꯝ ꯑꯁꯤ ꯁꯣꯟꯕ ꯃꯇꯝꯗ ꯒꯨꯅꯥꯒꯥꯔ ꯑꯩꯒꯤ ꯃꯦꯍꯅꯠ ꯑꯃꯅ ꯅꯍꯥꯛꯀꯤ ꯈꯪꯗꯕ ꯑꯃ, ꯆꯃꯝꯅꯕ ꯑꯃ ꯀꯣꯛꯈ꯭ꯔꯒꯗꯤ ꯑꯩꯒꯤꯁꯨ ꯗꯨꯅꯤꯌꯥ ꯃꯥꯏ ꯄꯥꯛꯂꯦ, ꯑꯥꯈꯤꯔꯠꯁꯨ ꯃꯥꯏ ꯄꯥꯛꯀꯅꯤ ꯈꯜꯂꯒ ꯚꯤꯗꯤꯑꯣ ꯑꯁꯤ ꯁꯦꯝꯖꯕꯅꯤ꯫ ꯃꯔꯝ ꯑꯁꯤꯅ ꯅꯁꯥꯅ ꯒ꯭ꯌꯥꯟ ꯇꯥꯕ ꯇꯥꯔꯒꯗꯤ ꯅꯉꯣꯟꯗ ꯚꯤꯗꯤꯑꯣ ꯑꯁꯤꯗꯒꯤ ꯌꯦꯡꯉꯒ ꯈꯖꯤꯛꯇꯪ ꯀꯥꯟꯅꯕ, ꯈꯖꯤꯛꯇꯪ ꯍꯥꯟꯅꯒ ꯍꯧꯖꯤꯛꯀ ꯀꯥꯟꯅꯕ, ꯗꯤꯟꯒꯤ ꯋꯥꯈꯜ ꯂꯥꯛꯄ, ꯀꯨꯔꯥꯟ ꯁꯣꯟꯕꯒꯤ ꯋꯥꯈꯜ ꯂꯥꯛꯄ, ꯅꯩꯅꯅꯤꯡꯕꯒꯤ ꯋꯥꯈꯜ ꯂꯥꯛꯄ ꯇꯥꯔꯒꯗꯤ ꯍꯖꯔꯥꯠꯁꯤꯡꯅ ꯂꯥꯏꯛ ꯇꯧꯕ ꯀꯥꯎꯕꯤꯒꯅꯨ, ꯁꯕꯁꯀ꯭ꯔꯥꯏꯕ ꯇꯧꯕ ꯀꯥꯎꯕꯤꯒꯅꯨ, ꯑꯃꯗꯤ ꯀꯣꯃꯦꯟ ꯁꯦꯛꯁꯟꯗ ꯆꯪꯉꯛꯑꯒ ꯏꯁꯥꯒꯤ ꯒ꯭ꯌꯥꯟ ꯇꯥꯏ ꯑꯣꯔ ꯇꯥꯗꯦ, ꯁꯥꯕ ꯁꯤ ꯑꯣꯏꯍꯟꯅꯤꯡꯉꯤ, ꯁꯤ ꯑꯣꯏꯁꯤ ꯍꯥꯏꯕꯗꯨꯃꯇꯪ ꯐꯣꯡꯗꯣꯛꯄꯤꯔꯝꯃꯨ꯫ ꯃꯗꯨꯅ ꯑꯩꯈꯣꯏꯅ ꯈꯟꯒꯗꯧꯔꯤꯕꯁꯤ, ꯇꯧꯖꯔꯤꯕ ꯑꯁꯤꯗ ꯃꯌꯥꯝꯁꯨ ꯁꯄꯣꯔꯠ ꯇꯧꯔꯤ ꯍꯥꯏꯕꯗꯨꯅꯤ꯫ ꯑꯗꯨꯒ ꯑꯩꯅ ꯑꯌꯥꯝꯕ ꯌꯦꯡꯕ ꯃꯇꯝꯗ ꯃꯤꯑꯣꯏꯕꯁꯤ ꯃꯤꯅꯠ 1ꯒꯨꯝꯕ 2ꯒꯨꯝꯕ ꯌꯦꯡꯉꯒ ꯇꯣꯛꯄ ꯃꯥꯜꯂꯤ꯫ ꯃꯦꯔꯦ ꯃꯣꯍꯇꯔꯝ ꯍꯥꯏꯔꯤꯕꯁꯤꯗꯤ ꯀ꯭ꯂꯥꯁ ꯑꯣꯏꯅ ꯇꯧꯕꯅꯤꯅ ꯉꯥꯏꯍꯥꯛꯇꯪ ꯌꯥꯎꯍꯧꯗꯕꯗ, ꯉꯥꯏꯍꯥꯛꯇꯪ ꯌꯦꯡꯍꯧꯗꯕ ꯃꯇꯝꯗ, ꯌꯦꯡꯍꯧꯗ꯭ꯔꯤꯕ ꯄꯣꯠꯇꯨ ꯒ꯭ꯌꯥꯟ ꯇꯥꯗ꯭ꯔꯗꯤ ꯑꯇꯣꯞꯄ ꯇꯥꯔꯣꯏꯗꯕ ꯑꯣꯏꯔꯝꯕ ꯇꯥꯔꯒꯗꯤ ꯑꯩꯈꯣꯏ ꯍꯥꯏꯔꯤꯕ ꯄꯣꯠꯇꯨ ꯑꯃꯨꯛ ꯒ꯭ꯌꯥꯟ ꯇꯥꯕ ꯉꯝꯃꯣꯏꯗꯧꯔꯤꯃꯤ꯫ ꯃꯔꯝ ꯑꯁꯤꯅ ꯇꯦꯟꯁꯤꯜꯂꯕꯗ ꯍꯧꯕꯗꯒꯤꯅ ꯂꯣꯏꯕ ꯐꯥꯎꯕ ꯄꯥꯕꯤꯌꯨ ꯑꯃꯗꯤ ꯄꯤꯈ꯭ꯔꯤꯕ ꯁꯕꯛꯁꯤꯡꯗꯣ ꯃꯆꯥ ꯇꯥꯅ ꯃꯨꯟꯅ ꯏꯁꯥꯅꯁꯨ ꯑꯧꯔꯥꯏꯌꯨ꯫ ꯑꯜꯂꯥꯍꯅ ꯑꯩꯈꯣꯏꯕꯨ ꯑꯃꯜ ꯇꯧꯕ ꯉꯝꯕꯒꯤ ꯇꯧꯐꯤꯛ ꯄꯤꯅꯕꯤꯕ ꯑꯣꯏꯁꯅꯨ꯫